ꯑꯍꯥꯟꯕꯃꯛꯇꯗ ꯑꯩꯈꯣꯏꯕꯨ ꯀꯟꯕꯤꯕ ꯃꯄꯨ ꯏꯁ꯭ꯋꯔꯕꯨ ꯊꯥꯒꯠꯂꯤ ꯂꯣꯏꯅꯅ ꯑꯩꯅ ꯉꯁꯤ ꯏꯁꯥꯃꯛꯀꯤ ꯃꯤꯡ ꯑꯁꯤ ꯂꯝꯖꯥ ꯆꯥꯎ ꯍꯥꯏꯅ ꯀꯧꯋꯦ ꯑꯩ ꯇꯔꯥꯎꯅꯦ ꯇꯔꯥꯎ ꯇ꯭ꯔꯥꯏꯕꯇ ꯑꯩꯁꯦ ꯀꯜꯆꯔꯦꯜꯗ ꯑꯣꯖꯥ ꯑꯣꯏꯅ ꯂꯩꯕꯅꯦ ꯑꯗꯨꯅ ꯃꯇꯝ ꯀꯌꯥ ꯑꯩꯅ ꯏꯄꯥ ꯏꯄꯨꯁꯤꯡꯒꯤ ꯅꯥꯠ ꯏꯁꯩ ꯑꯃꯗꯤ ꯃ꯭ꯌꯨꯖꯤꯛ ꯏꯟꯁꯇ꯭ꯔꯨꯃꯦꯟ ꯑꯁꯦ ꯑꯩꯅ ꯑꯗꯨꯝ ꯁꯦꯝꯒꯠ ꯁꯥꯒꯠꯇꯨꯅ ꯈꯣꯡꯕ ꯈꯣꯠꯄ ꯀꯩꯀꯥꯁꯦ ꯑꯩ ꯐꯣꯀꯁ ꯇꯧꯔꯒ ꯂꯥꯛꯄꯅꯤ ꯃꯁꯤꯗ ꯑꯩꯅ ꯈ꯭ꯋꯥꯏꯗꯒꯤ ꯃꯔꯨ ꯑꯣꯏꯅ ꯈꯟꯕꯁꯦ ꯃꯤꯠꯅ ꯎꯕ ꯏꯁꯣꯔꯗꯤ ꯏꯃꯥ ꯏꯄꯥ ꯏꯄꯨ ꯏꯄꯥꯅꯤ ꯑꯗꯨꯒꯤꯗꯃꯛꯇ ꯏꯄꯥ ꯏꯄꯨꯒꯤ ꯅꯥꯠ ꯏꯁꯩ ꯃ꯭ꯌꯨꯖꯤꯛ ꯏꯟꯁꯇ꯭ꯔꯨꯃꯦꯟ ꯑꯁꯤ ꯃꯔꯨ ꯑꯣꯏꯅ ꯑꯩꯅ ꯅꯨꯡꯁꯤꯗꯨꯅ ꯃꯁꯤ ꯄꯨꯌꯥꯞ ꯇꯧꯔꯒ ꯂꯥꯛꯄꯅꯤ ꯑꯗꯨꯅ ꯉꯁꯤꯗꯤ ꯑꯩꯅ ꯑꯗꯨꯝ ꯑꯉꯥꯡꯁꯤꯡꯁꯤ ꯇꯥꯛꯄꯤ ꯇꯝꯕꯤꯕ ꯇ꯭ꯔꯦꯅꯤꯡ ꯈꯔ ꯇꯧꯕ ꯃꯇꯝꯗ ꯉꯁꯤ ꯈꯨꯔꯤꯡꯃꯨꯜꯗꯒꯤ ꯑꯉꯥꯡꯁꯤꯡ ꯕꯨꯛꯊꯣꯜꯗꯒꯤ ꯑꯉꯥꯡꯁꯤꯡ ꯃꯈꯣꯏ ꯈꯔ ꯂꯥꯛꯄꯤꯔꯦ ꯍꯥꯏꯔꯒ ꯃꯈꯣꯏꯅ ꯑꯩꯉꯣꯟꯗ ꯀꯣꯑꯣꯄꯔꯦꯁꯟ ꯄꯤꯔꯦ ꯑꯩꯅꯁꯨ ꯃꯈꯣꯏꯒꯤ ꯏꯄꯥ ꯏꯄꯨꯒꯤ ꯅꯥꯠ ꯏꯁꯩꯁꯦ ꯇꯥꯛꯄꯤ ꯇꯝꯕꯤꯔꯦ ꯃꯁꯤꯒꯤꯗꯃꯛꯇ ꯑꯩ ꯌꯥꯝꯅ ꯍꯔꯥꯎꯏ ꯏꯄꯥ ꯏꯄꯨꯒꯤ ꯅꯥꯠ ꯏꯁꯩ ꯑꯁꯤꯅ ꯑꯩꯈꯣꯏ ꯇꯔꯥꯎ ꯖꯥꯇꯤ ꯑꯁꯤ ꯆꯥꯎꯍꯟꯕꯅꯤ ꯃꯄꯨꯡ ꯐꯥꯍꯟꯕꯅꯤ ꯅꯠꯇ꯭ꯔꯕꯗꯤ ꯒꯣꯔꯃꯦꯟꯅ ꯃꯁꯛ ꯈꯪꯒꯗꯧꯕ ꯃꯤꯁꯛ ꯅꯠꯇꯦ ꯑꯁꯨꯝ ꯍꯥꯏꯅ ꯑꯩꯈꯣꯏꯁꯦ ꯇꯧꯗꯨꯅ ꯂꯩꯌꯦ ꯑꯗꯨꯅ ꯃ꯭ꯌꯨꯖꯤꯛ ꯏꯟꯁꯇ꯭ꯔꯨꯃꯦꯟ ꯍꯥꯏꯕ ꯑꯁꯦ ꯑꯍꯥꯟꯕꯃꯛꯇꯗ ꯑꯩꯈꯣꯏꯒꯤ ꯈꯣꯡꯇ꯭ꯔꯤꯡ ꯍꯥꯏꯕ ꯑꯗꯨꯒ ꯁ꯭ꯔꯥꯜꯇꯤꯡ ꯍꯥꯏꯕ ꯃꯁꯤ ꯑꯅꯤꯁꯤ ꯈꯣꯡꯂꯒ ꯂꯥꯏ ꯍꯔꯥꯎꯕ ꯇꯧꯕ ꯃꯇꯝꯗ ꯃꯍꯥꯔꯥꯖꯥ ꯅꯤꯡꯊꯧꯅ ꯀꯔꯤ ꯑꯃꯠꯇ ꯄꯦꯟꯗ꯭ꯔꯕ ꯑꯗꯨꯒꯤꯗꯃꯛꯇ ꯄꯦꯅꯥ ꯑꯁꯤ ꯃꯍꯥꯛꯅ ꯃꯍꯥꯔꯥꯖꯥ ꯅꯤꯡꯊꯧ ꯃꯩꯗꯤꯡꯒꯨ ꯍꯥꯏꯕ ꯃꯍꯥꯛꯅ ꯄꯤꯕꯤꯕꯅꯤ ꯃꯗꯨꯗ ꯑꯩꯈꯣꯏꯒꯤ ꯉꯁꯤ ꯖꯒꯣꯏ ꯑꯗꯣ ꯈꯣꯡꯖꯥꯝ ꯂꯥꯏꯒ ꯁꯪꯒꯨ ꯂꯩꯔꯦꯝꯃꯒ ꯖꯒꯣꯏ ꯁꯥꯕꯒꯤ ꯃꯗꯨ ꯍꯥꯟꯅ ꯎꯠꯆꯕꯅꯤ ꯑꯍꯥꯟꯕꯃꯛꯇꯗ ꯑꯩꯈꯣꯏꯒꯤ ꯇꯔꯥꯎ ꯂꯥꯏ ꯁꯪꯒꯨ ꯂꯩꯃꯒ ꯋꯥꯡꯕ꯭ꯔꯦꯜ ꯂꯥꯏꯒ ꯅꯨꯡꯁꯤ ꯇꯥꯂꯣꯏꯅꯕ ꯃꯇꯝ ꯑꯗꯨꯒꯤ ꯖꯒꯣꯏꯅꯤ ꯃꯁꯤꯅ ꯑꯍꯥꯟꯕꯃꯛꯇ ꯑꯩꯈꯣꯏ ꯖꯒꯣꯏ ꯁꯥꯖꯔꯒꯦ
ꯑꯗꯨꯒꯤ ꯈꯨꯡꯒꯪ ꯂꯩꯁꯥ ꯄꯥꯈꯪꯁꯤꯡ ꯑꯩꯈꯣꯏ ꯃꯄꯨꯡ ꯃꯔꯩ ꯐꯥꯕꯒꯤ ꯍꯔꯥꯎꯕ ꯄꯤꯕꯤꯔ ꯍꯥꯏꯕꯒꯤ ꯑꯌꯥꯕꯒꯤꯗꯃꯛꯇ ꯃꯈꯣꯏꯅ ꯖꯒꯣꯏ ꯁꯥꯔꯦ ꯑꯗꯨꯒ ꯈꯨꯡꯒꯪꯒꯤ ꯃꯧ ꯅꯍꯥꯁꯤꯡꯅꯁꯨ ꯑꯃꯨꯛꯀꯁꯨ ꯖꯒꯣꯏ ꯁꯥꯔꯦ मनसा थल्ली थल्ली रियो रे थल्ली थल्ली रियो रे थल्ली थल्ली रियो रे थुमसनो री थल्ली रियो रे री थल्ली रियो रे री थल्ली रियो रे थल्ली रू रियो रे थल्ली रू रियो रे थल्ली थल्ली रियो रे थल्ली थल्ली रियो रे री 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 रियो रे ri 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 o re no ama ka ho cho ting sang no ta la no ꯃꯁꯤꯒꯤ ꯖꯒꯣꯏ ꯑꯁꯤꯅ ꯑꯩꯈꯣꯏ ꯇꯔꯥꯎ ꯂꯩꯁꯥ ꯄꯥꯈꯪ ꯃꯄꯨꯡ ꯃꯔꯩ ꯐꯥꯔꯦ ꯍꯥꯏꯕꯒꯤ ꯍꯔꯥꯎ ꯀꯨꯝꯍꯩꯒꯤ ꯖꯒꯣꯏꯅꯤ ꯃꯃꯤꯡꯅ ꯇꯔꯥꯎꯒꯤꯔꯣꯟꯗ ꯇꯜꯂꯤ ꯂꯥꯝ ꯍꯥꯏꯅ ꯈꯪꯅꯕꯅꯤ ꯑꯁꯤ ꯍꯧꯖꯔꯒꯦ
ꯑꯩꯈꯣꯏ ꯇꯔꯥꯎ ꯂꯩꯁꯥ ꯄꯥꯈꯪ ꯃꯄꯨꯡ ꯃꯔꯩ ꯐꯥꯔꯦ ꯍꯥꯏꯕꯒꯤ ꯖꯒꯣꯏ ꯁꯥꯕ ꯂꯣꯏꯔꯒ ꯈꯨꯟꯖꯥꯁꯤꯡꯗ ꯍꯔꯥꯎ ꯍꯔꯥꯎꯅ ꯑꯔꯩ ꯑꯔꯩꯕ ꯃꯤ ꯊꯣꯛꯂꯛꯑꯒ ꯁꯥꯕꯅꯤ ꯃꯁꯤꯒꯤ ꯖꯒꯣꯏꯅꯤ ꯑꯩꯈꯣꯏꯅ ꯃꯃꯤꯡꯒꯤ ꯇꯔꯥꯎꯒꯤ ꯂꯣꯟꯅ ꯇꯨꯡꯕꯨꯟ ꯂꯥꯝ ꯍꯥꯏꯕꯅꯤ ꯑꯁꯤ ꯑꯩꯈꯣꯏꯅ ꯁꯥꯕ ꯍꯧꯖꯔꯒꯦ ꯑꯗꯨꯅ ꯑꯩꯈꯣꯏꯒꯤ ꯇꯔꯥꯎ ꯖꯥꯇꯤꯒꯤ ꯑꯣꯏꯅ ꯄꯨꯡ ꯍꯥꯏꯕꯁꯦ ꯆꯍꯤ ꯑꯃ ꯃꯅꯨꯡꯗ ꯊꯥ ꯑꯍꯨꯝ ꯃꯔꯤ ꯈꯣꯡꯕ ꯌꯥꯗꯦ ꯑꯗꯨꯕꯨ ꯑꯩꯈꯣꯏꯒꯤ ꯂꯥꯏ ꯁꯪꯒꯨ ꯂꯥꯏꯗꯨꯗ ꯆꯠꯂꯒ ꯑꯌꯥꯕ ꯂꯧꯔꯒ ꯑꯗꯨꯗ ꯈꯣꯡꯕ ꯌꯥꯕꯅꯤ ꯑꯩꯈꯣꯏ ꯇꯔꯥꯎ ꯖꯥꯇꯤꯒꯤ ꯑꯣꯏꯅ ꯀꯨꯝꯍꯩ ꯑꯃ ꯍꯦꯛ ꯇꯧꯕ ꯃꯇꯝꯗ ꯄꯨꯡ ꯑꯁꯦ ꯑꯍꯥꯟꯕ ꯈꯣꯡꯕ ꯃꯇꯝꯗ ꯄꯨꯡꯂꯣꯜ 9 ꯈꯣꯡꯈꯤ ꯅꯃꯨꯡꯕꯒꯤ ꯄꯨꯡ ꯔꯪꯃꯨ ꯈꯨꯡ ꯍꯥꯏꯕ ꯃꯊꯪꯗ ꯔꯥꯂꯜꯅꯥ ꯍꯥꯏꯅ ꯈꯣꯡꯈꯤ ꯑꯍꯨꯝ ꯁꯨꯕꯗ ꯀꯣꯜꯍꯪ ꯂꯥꯝꯅ ꯍꯥꯏꯕꯁꯦ ꯑꯩꯈꯣꯏ ꯈꯣꯡꯉꯤ ꯀꯣꯜꯍꯪ ꯂꯥꯝꯃꯗꯣ ꯍꯧꯖꯤꯛ ꯈꯣꯡꯉꯒꯦ ꯑꯍꯨꯝ ꯁꯨꯕ ꯄꯨꯡꯂꯣꯜꯅꯤꯀꯣ
मसिना कोल्हंग लामना की जगोइनी अमुक्का चेमछम लामना लेरी मरी सुब जगोय असिना पुंगलोल जगोय से चेमछम लामना हाइबने त्राउगी लोंदा मधुगी जगोयदो अखोय हौजिक हौरगे अदुदा पुंग से हेक खोंग बाहुबदा अखोई के मपन लये रंगमु खुंग रालल्ला खुंग कोल्हंग लामना खुंग अदुदगे चेमछम लामना खुंग तुंगबुन लामना खुंग मयांग खुंग अदुगा मैकाय अदुगे मयांग खुंग अदुदगे किनो मिकौना हाइबसे मपन ने अदुना मपन असिगी मनुंगदा अखोइना इंचोंगपु लामना अमा हपे तारा अदगे कक्षे लामा हपे तरामाथोय अदुगा नुंगो लामा हपे तरा हुमदोय तरा मरी सुबदा पुंग असे अखोइना उदगी कक्लगा साबनेना खुंगतन रिप हाइब खुंगदो पुंगलोलदो अखोइ खोंगे मधु खोंगलगा अखोइ सिंगसी जगोय नुंगोय साबने मसे पुंग असे मपुंग मराई फाद्रंगाइदा ख्वाइदगी तराव जाति मेहौरोंदा अहल अमना मिंगसल कौबा नुपा असे महकना मतोम द युमदा लै मतम लेनबा वा मचा मसुक सांगबा सारगा महकना खोंखी मधुदा अता मी मखैना लागा येंगबदा हनुबा न खोंगना लैबा मधुदा अस मखोंदी याम नोंसिए अदुबो हनुबा न खोंगबसिदिको हाइना अखोइ मैतैलोंदा हनुबा हाइरबदा असावबा लोनने अदुबो नुंसिबगा लोन हाइरबदी अहनसे हाइबगुमना अखोइना तर्री हाइना मधुकी तरीदु थोनबने अदुगा मतुंगदा अमुका अखोइना मोइरांग कौबा नुपा असिना अमुका दुरोंग हाइबा असे महकना साबने दुरोंग असिगे अर्थादी अखोइना लौसंगदा थेटले हाइरगा लौसंग सगाई थक्ता मदो लौसंगबदसु कारमदाइदसु थुंगलमदाइ युमदगी थुंगलमदाइदसु थुंगबदसु मदो खोंगलगा पाउताक पिए सा उचेक पुनमक तानथोकनाय मदुना लौदा अखोइना थाबा पोती फौ चाहाव माइरंग बे हावाय चाक हावाय माइरेन थाबी तोरबोट मुम असिना चिंगबा थाबसे मदु दुरोंग असु थेत्रबदी मदु खोंगद्रबदी सा उचेक मखोंग मारी पानबा मसा पानबा मखोइना लोइना चाथोकदौबने अदुना दुरोंग अतो अखोइना याइरे हाइरगा मदु अखोइनासु इसै सकी दुरोंग याइरगा इसै सकपा अदुदी कोंग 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 तौरगा ओहो हो या हेले ओहो हो या हे या ओ ओहो हो या हेले ओहो हो या हे या ओ जय हो
hai tawrka durong ge marolama ku khongkhre maru da pakhang singna madu khonglaga yagoi tamme adu dagi yagoi se mathang mathang hairakpane aduga mari sobada sananta haiba se aikhoigi mingsal kauba ahan nipa amana mahakki nupi si sinan kawe adubu sinan adu siba matungda mahakki nupi sinan adugi memory da sananta si saraga sinanta haina thonbane aduda manasu masi khonglaga matam lenki iroi roibada aikhoi tarau trap ase ipa ipu singi nat isai music instrument asibo aikhoina puryap tawdrabadi aikhui tarau ase kari su leiroi aduna ahal laman sing amadi naharon sing satra satri singna ipa ipu ki music instrument ase puryap tawse masi nat isai aikhoina puryap tawse masi tawba matamda aikhoi tarau tribe ase mutpa leiroi mapung marai phagani ꯑꯩꯈꯣꯏꯒꯤ ꯇꯔꯥꯎ ꯖꯥꯇꯤ ꯃꯅꯨꯡꯗ ꯃ꯭ꯌꯨꯖꯤꯛ ꯏꯟꯁꯇ꯭ꯔꯨꯃꯦꯟ ꯍꯥꯏꯕꯗ ꯊꯧꯅꯥ ꯐꯕ ꯑꯩꯒꯤꯁꯦ ꯑꯩꯍꯥꯛꯀꯤ ꯃꯤꯡꯅ ꯖꯤ ꯍꯩꯁ ꯂꯝꯖꯥ ꯆꯥꯎ ꯀꯧꯕꯅꯤ ꯇꯔꯥꯎꯅꯤ ꯍꯧꯖꯤꯛ ꯇꯔꯥꯎ ꯇ꯭ꯔꯥꯏꯕꯀꯤ ꯃꯅꯨꯡꯗ ꯃ꯭ꯌꯨꯖꯤꯛ ꯏꯟꯁꯇ꯭ꯔꯨꯃꯦꯟꯗ ꯑꯣꯖꯥ ꯑꯣꯏꯅ ꯂꯩꯔꯤꯕꯅꯤ ꯑꯣꯏꯔꯣꯝꯗ ꯐꯝꯕ ꯃꯤꯝꯁꯥꯏꯞ ꯑꯁꯤꯅ ꯃꯍꯥꯛꯀꯤ ꯃꯤꯡꯗꯤ ꯀꯦ ꯇꯄꯤꯊꯥ ꯀꯧꯏ ꯃꯍꯥꯛꯁꯨ ꯑꯁꯨꯝ ꯍꯥꯏꯅ ꯍꯦꯟꯗꯤꯀ꯭ꯔꯥꯐꯇ ꯑꯗꯨꯒ ꯕꯦꯝꯕꯨꯗ ꯍꯦꯟꯂꯨꯝꯗ ꯑꯁꯤꯒꯨꯝꯕꯗ ꯃꯥꯁꯨ ꯊꯧꯅꯥ ꯐꯅ ꯌꯥꯎꯋꯦ ꯑꯗꯨꯒ ꯉꯁꯤꯁꯦ ꯃꯁꯤꯒꯤ ꯃ꯭ꯌꯨꯖꯤꯛ ꯏꯟꯁꯇ꯭ꯔꯨꯃꯦꯟꯒꯤ ꯇ꯭ꯔꯦꯅꯤꯡ ꯈꯤꯇꯪ ꯑꯉꯥꯡꯁꯤꯡ ꯇꯥꯛꯄꯤ ꯇꯝꯕꯤꯁꯦ ꯍꯥꯏꯕ ꯃꯇꯝꯗ ꯃꯍꯥꯛꯁꯨ ꯊꯧꯅꯥ ꯐꯅ ꯂꯥꯛꯇꯨꯅ ꯃꯁꯤ ꯌꯥꯎꯔꯖꯔꯤ ꯃꯁꯤꯒꯤꯗꯃꯛꯇ ꯃꯍꯥꯛꯄꯨꯁꯨ ꯊꯥꯒꯠꯆꯔꯤ ꯑꯗꯨꯅ ꯑꯉꯥꯡ ꯃꯌꯥꯝꯁꯥ ꯑꯃꯨꯛꯇꯪ ꯂꯥꯛꯄꯤꯔꯣ ꯑꯩꯅ ꯃꯐꯝ ꯑꯁꯤꯗ ꯃꯥꯡꯗ ꯂꯩꯔꯤꯕꯁꯤ ꯇꯥꯛꯄꯤ ꯇꯝꯕꯤꯔꯒꯦ ꯑꯃꯨꯛꯇꯪ ꯂꯥꯛꯄꯤꯔꯣ ꯃꯁꯤ ꯁꯅꯟꯇꯥ ꯀꯧꯕꯁꯤ ꯁꯤꯅꯥꯟ ꯀꯧꯕ ꯅꯨꯄꯤ ꯑꯁꯤꯒꯤ ꯃꯍꯥꯛꯀꯤ ꯅꯨꯄꯥꯅ ꯃꯦꯃꯣꯔꯤ ꯑꯣꯏꯅ ꯁꯦꯝꯂꯒ ꯈꯣꯡꯕꯅꯤ ꯑꯗꯨꯅ ꯃꯁꯤ ꯈꯣꯡꯕ ꯃꯇꯝꯗ ꯏꯁꯩ ꯁꯛꯄꯅꯦ ꯖꯒꯣꯏ ꯁꯥꯕ ꯃꯇꯝꯗꯁꯨ ꯈꯣꯡꯕꯅꯦ ꯃꯗꯨꯒꯤ ꯖꯒꯣꯏ ꯏꯁꯩꯗꯣ ꯑꯩꯅ ꯍꯧꯖꯤꯛ ꯃꯇꯝ ꯑꯁꯤ ꯂꯩꯇ꯭ꯔꯕꯅꯤꯅ ꯃꯗꯨꯗꯤ ꯈꯣꯡꯍꯧꯔꯔꯣꯏꯒꯦ ꯉꯁꯥꯏꯁꯨ ꯑꯩ ꯍꯥꯏꯈ꯭ꯔꯕꯅꯤꯀꯣ ꯑꯗꯨꯅ ꯃꯁꯤ ꯊꯣꯛꯇ꯭ꯔꯤꯉꯩꯗ ꯃꯁꯤ ꯈꯣꯡꯇ꯭ꯔꯤꯡ ꯍꯥꯏꯕ ꯑꯁꯦ ꯃꯁꯤ ꯍꯥꯟꯅ ꯑꯩꯈꯣꯏ ꯃ꯭ꯌꯨꯖꯤꯛ ꯏꯟꯁꯇ꯭ꯔꯨꯃꯦꯟꯗ ꯃꯁꯤꯅ ꯍꯥꯟꯅ ꯂꯥꯛꯄꯅꯤ ꯃꯁꯤ ꯀꯔꯝ ꯍꯥꯏꯅ ꯈꯣꯡꯕ꯭ꯔꯥ ꯍꯥꯏꯕ ꯃꯇꯝꯗ ꯑꯁꯨꯝ ꯍꯥꯏꯅ ꯈꯣꯡꯗꯨꯅ ꯖꯒꯣꯏ ꯁꯥꯈꯤꯕꯅꯤ ꯑꯁꯨꯝ ꯍꯥꯏꯅ ꯃꯁꯤ ꯈꯣꯡꯂꯒ ꯂꯩꯁꯥ ꯄꯥꯈꯪꯁꯤꯡ ꯖꯒꯣꯏ ꯇꯝꯕ ꯍꯧꯈꯤ ꯑꯗꯨꯒꯤ ꯃꯇꯨꯡꯗ ꯂꯩꯁꯥꯕꯤꯅ ꯑꯃꯨꯛ ꯃꯈꯣꯏꯁꯨ ꯃꯈꯣꯏꯒꯤ ꯄꯥꯔꯇꯤꯁꯤꯄꯦꯠ ꯑꯣꯏꯅ ꯃꯈꯣꯏꯒꯤ ꯂꯩꯁꯥꯕꯤ ꯅꯨꯄꯤꯁꯤꯡꯒꯤꯗꯃꯛꯇ ꯃꯁꯤꯃꯨꯛ ꯑꯍꯟ ꯑꯃꯅ ꯁꯥꯏ ꯃꯁꯤ ꯁꯥꯕꯁꯤꯁꯨ ꯋꯥꯡꯃꯗ ꯂꯧꯁꯪꯗ ꯁꯒꯥꯏ ꯃꯊꯛꯇ ꯀꯥꯈꯠꯂꯒ ꯑꯍꯩꯕ ꯅꯨꯄꯤ ꯑꯃꯅ ꯈꯣꯡꯕ ꯃꯇꯝꯗ ꯋꯥꯡꯃꯗ ꯃꯤꯌꯥꯝꯅ ꯇꯤꯡ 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 ꯂꯥꯎꯕ ꯃꯈꯣꯟ ꯇꯥꯈꯤ ꯑꯗꯨ ꯃꯤꯌꯥꯝꯅ ꯂꯥꯛꯑꯒ ꯑꯎꯕ ꯃꯈꯩ ꯌꯦꯡꯕ ꯃꯇꯝꯗ ꯃꯈꯣꯏ ꯊꯃꯣꯏ ꯌꯥꯝꯅ ꯍꯨꯈꯤ ꯑꯗꯨꯒꯤ ꯈꯣꯡꯕꯗꯨꯗꯤ ꯑꯁꯨꯝ ꯍꯥꯏꯅ ꯈꯣꯡꯈꯤ ꯃꯁꯤꯒꯤ ꯏꯁꯩꯁꯨ ꯂꯩꯕꯅꯦ
Piyo piyo payung laya tui chi lap tung I hang laya piyo piyo payung laya tui chi lap tung I hang laya sum haina khong mane adu masi khong mane di asum haina khong hi masi khong le masi khung tring kowe masi na saral ting kowe masi tarau ki lai da lai harau tau matam da marja la ga yengma matam da shopen pen da bagi pena oina pirak pani aduna asai pena jagoi shakle bado adune aduga masi ahan amana hanuba amana masi semlaga khongduna leipani adubu lekoi lekai singna la yengma matamda hanuba na khongkhre makhondi yamna nungsikhre adubu hanuba haiba sokta ahan she haina nungsi wa haida haina base tarau gilonda tari haina kobani aduna masi tari haina kobani maming ase asum haina khonge asum haina masi khongbane aduna ahal lamansingna puthokpa music instrument se angang mayam sa masi manghan se tamba hona se masi manghan malabati aikoi trau yati mangba tabane ipa ipu singi nat jakoi isai music instrument si manghandre mama khai shatra shati na koi singna masi phajana pujap tauraga aina piriba training ase nakoisu hairaga tung koina aigumna nakoisu angangsing takpi tambiba ngamnanaba nakoina hotna biyo haibasine aikhoi chingmi dadi lawose group ani hum thokna chingyang da thokna khaidok pani ahan ba tanna bani hana loiba aduna hana loiba mi do mase pikul kaubne tarau gironda masi pikul si sare hairaga ꯑꯩꯈꯣꯏꯗꯤ ꯂꯧ ꯂꯣꯏꯔꯦ ꯍꯥꯏꯕꯁꯦ ꯃꯁꯤꯅ ꯄꯥꯟꯗꯝ ꯄꯤꯕꯅꯤ ꯃꯗꯨꯗꯤ ꯀꯔꯝ ꯍꯥꯏꯅ ꯈꯣꯡꯉꯦ ꯍꯥꯏꯕꯗ ꯑꯁꯨꯝ ꯍꯥꯏꯅ ꯈꯣꯡꯉꯦ ꯑꯁꯤꯅꯦ ꯑꯩꯈꯣꯏꯗꯤ ꯂꯣꯏꯔꯦ ꯅꯈꯣꯏꯗꯤ ꯂꯣꯏꯗ꯭ꯔꯤꯕ꯭ꯔꯥ ꯇꯨꯡ ꯀꯣꯟꯕ ꯍꯥꯏꯅ ꯂꯪꯂꯒ ꯃꯈꯣꯏ ꯆꯠꯈ꯭ꯔꯦ ꯇꯨꯡ ꯀꯣꯟꯕ ꯃꯤꯁꯤꯡ ꯑꯗꯣ ꯃꯄꯤ ꯇꯥꯅ ꯏꯀꯥꯏꯅ ꯃꯈꯣꯏꯁꯨ ꯂꯧ ꯂꯣꯏꯔꯒ ꯅꯣꯡꯉꯥꯟꯕꯗ ꯂꯥꯛꯄꯅꯤ ꯑꯗꯨꯅ ꯄꯥꯝ ꯍꯥꯏꯕꯗ ꯃꯁꯤ ꯌꯥꯝꯅ ꯃꯔꯨ ꯑꯣꯏꯅ ꯑꯩꯈꯣꯏꯅ ꯑꯍꯥꯟꯕ ꯇꯥꯅꯕꯒꯤ ꯄꯥꯟꯗꯝꯅꯤ ꯑꯗꯨꯒ ꯃꯁꯤꯗ ꯈꯣꯡꯕꯁꯤ ꯅꯠꯇꯅ ꯑꯩꯈꯣꯏꯒꯤ ꯖꯒꯣꯏ ꯌꯥꯝꯅ ꯈꯣꯡꯆꯥꯛ ꯈꯥꯡꯕꯗ ꯖꯒꯣꯏ ꯁꯥꯕꯗꯣ ngasi taudrabane madu taw matam da sum masi khongbane ta tra tari tara ta tra tari tara ti ta tara ti ta tawbodo punglon da chok ding ding chok ding chap chana tan tharaga madu jagoi sana bane ado asum hain masi su kaw biganu mayam sa angang sa satra satri sing sa nungsiyo ipa ipugi nat music instrument se khak kaw biganu aduna aroibada durong haibase mashine una shabani mashi lautang shangi shagai thakta thetuna thambani ahal laman singna yumdagi law hek thongba law shang manungda mai hodringai da shagai mathakta kare hairaga mashi khonge aduga nungthin chupa thabak sugani yumda karamdaida
मसी मुक्का सगाई थक्ता काखल्ले हारगा खोंगनी ꯌꯨꯝꯗꯒꯤ ꯑꯍꯟ ꯊꯨꯡꯈ꯭ꯔꯦ ꯍꯥꯏꯕ ꯋꯥꯡꯃꯥꯒꯤ ꯃꯤꯅꯁꯨ ꯈꯪꯕ ꯉꯝꯃꯦ ꯑꯗꯨꯒ ꯀꯥꯔꯝꯗꯥꯏꯗꯁꯨ ꯈꯣꯡꯉꯦ ꯑꯍꯟꯗꯨ ꯌꯨꯝꯗ ꯀꯥꯒꯗꯧꯔꯦ ꯍꯥꯏꯕꯁꯦ ꯈꯪꯅꯕꯅꯤ ꯃꯗꯨꯅ ꯑꯩꯈꯣꯏ ꯇꯔꯥꯎ ꯖꯥꯇꯤ ꯈꯛꯇꯅ ꯃꯁꯤ ꯇꯧꯕꯗꯅꯤ ꯃꯣꯌꯣꯟ ꯃꯣꯟꯁꯥꯡ ꯑꯇꯩ ꯖꯥꯇꯤꯁꯤꯡ ꯑꯃꯠꯇ ꯃꯁꯤ ꯇꯧꯗꯦ ꯑꯗꯨꯅ ꯃꯁꯤ ꯈꯣꯡꯕꯒꯤ ꯅꯤꯌꯣꯝꯗꯤ ꯑꯁꯨꯝ ꯍꯥꯏꯅ ꯇꯧꯕꯅꯤ ꯍꯦꯛ ꯌꯨꯝꯗꯒꯤ ꯊꯨꯡꯂꯛꯄꯗ ꯂꯧꯁꯪ ꯃꯩ ꯍꯧꯗ꯭ꯔꯤꯉꯩꯗ ꯁꯒꯥꯏ ꯊꯛꯇ ꯀꯥꯔꯦ ꯍꯥꯏꯔꯒ ꯍꯥꯏꯔꯒ ꯑꯁꯨꯝ ꯍꯥꯏꯅ ꯇꯧꯔꯒ ꯍꯥꯏꯔꯒ ꯃꯥ ꯌꯨꯝꯗ ꯀꯥꯔꯦ ꯅꯨꯡꯗꯥꯡꯁꯨ ꯌꯨꯝꯗꯒꯤ ꯍꯦꯛ ꯂꯥꯛꯄ ꯃꯇꯝꯗꯁꯨ ꯑꯁꯨꯝ ꯈꯣꯡꯒꯅꯤ ꯑꯍꯟ ꯂꯧꯗ ꯊꯨꯡꯈ꯭ꯔꯦ ꯍꯥꯏꯕꯁꯤ ꯈꯪꯕꯅꯦ ꯃꯌꯥꯝꯅ ꯑꯗꯨꯅ ꯑꯉꯥꯡ ꯃꯌꯥꯝ ꯁꯥꯇ꯭ꯔ ꯁꯥꯇ꯭ꯔꯤꯁꯤꯡ ꯃꯁꯤ ꯀꯥꯎꯒꯅꯨ ꯑꯇꯩ ꯖꯥꯇꯤꯅ ꯃꯁꯤ ꯁꯦꯝꯕ ꯅꯠꯇꯦ ꯑꯩꯈꯣꯏ ꯇꯔꯥꯎ ꯖꯥꯇꯤ ꯈꯛꯇꯅ ꯃꯁꯤ ꯇꯧꯕꯅꯤ ꯑꯗꯨꯅ ꯄꯥꯈꯪꯁꯤꯡ ꯖꯒꯣꯏ ꯍꯩꯇꯕꯁꯦ ꯂꯧꯁꯪꯗ ꯃꯇꯣꯝꯗ ꯃꯁꯤ ꯈꯣꯡꯂꯒ ꯖꯒꯣꯏ ꯍꯩꯕꯅꯤ ꯄꯨꯡ ꯈꯣꯡꯕ ꯍꯩꯕꯅꯤ ꯄꯨꯡ ꯈꯣꯡꯕ ꯍꯩꯇ꯭ꯔꯤꯉꯩꯗ ꯃꯁꯤꯅ ꯇꯝꯕꯅꯤ ꯑꯗꯨꯅ ꯃꯔꯨ ꯑꯣꯏꯕꯗꯤ ꯃꯁꯤꯅ ꯑꯩꯈꯣꯏ ꯃ꯭ꯌꯨꯖꯤꯛ ꯏꯟꯁꯇ꯭ꯔꯨꯃꯦꯟꯗ ꯃꯈꯣꯟ ꯍꯧꯕꯁꯤ ꯃꯁꯤꯅ ꯑꯍꯥꯟꯕꯅꯤ ꯑꯁꯨꯝ ꯍꯥꯏꯅ ꯇꯧꯔꯒ ꯑꯉꯥꯡ ꯃꯌꯥꯝꯁꯥ ꯃꯁꯤ ꯀꯥꯎꯒꯅꯨ ꯑꯩꯅ ꯇꯥꯛꯄꯤ ꯇꯝꯕꯤꯕ ꯑꯁꯦ ꯏꯄꯥ ꯏꯄꯨꯁꯤꯡꯅ ꯃꯤꯠꯅ ꯎꯗ꯭ꯔꯕꯁꯨ ꯃꯈꯣꯏꯅ ꯇꯧꯔꯤꯕ ꯃ꯭ꯌꯨꯖꯤꯛ ꯏꯟꯁꯇ꯭ꯔꯨꯃꯦꯟ ꯐꯣꯛ ꯁꯣꯡ ꯐꯣꯛ ꯗꯥꯟꯁ ꯃꯁꯤ ꯄꯨꯝꯅꯃꯛ ꯑꯁꯦ ꯑꯩꯒꯤ ꯅꯥꯀꯣꯡꯗ ꯃꯤꯠꯅ ꯎꯗ꯭ꯔꯕꯁꯨ ꯏꯄꯥ ꯏꯄꯨꯁꯤꯡꯅ ꯁꯛꯄ ꯈꯣꯡꯕ ꯈꯣꯠꯄ ꯑꯁꯦ ꯑꯩꯅ ꯈꯪꯂꯤꯕꯒꯤ ꯃꯁꯤ ꯅꯈꯣꯏ ꯃꯌꯥꯝꯗ ꯇꯥꯛꯄꯤ ꯇꯝꯕꯤꯕꯅꯤ ꯃꯁꯤ ꯀꯥꯎꯕꯤꯒꯅꯨ ꯑꯩꯈꯣꯏ ꯇꯔꯥꯎ ꯌꯣꯛꯈꯠꯄꯁꯤ ꯃꯁꯤ ꯃ꯭ꯌꯨꯖꯤꯛ ꯏꯟꯁꯇ꯭ꯔꯨꯃꯦꯟ ꯑꯁꯤꯅꯤ ꯃꯁꯤ ꯀꯥꯎꯊꯣꯛꯄ ꯅꯨꯃꯤꯠꯇ ꯑꯩꯈꯣꯏ ꯇꯔꯥꯎ ꯑꯁꯦ ꯃꯁꯛ ꯃꯤꯅ ꯈꯪꯕꯤꯔꯣꯏ ꯍꯥꯏꯕꯁꯤꯃ ꯍꯥꯏꯖꯔꯒ ꯉꯁꯤꯒꯤ ꯑꯩꯈꯣꯏꯒꯤ ꯇꯥꯛꯄꯤ ꯇꯝꯕꯤꯕ ꯃꯇꯝ ꯑꯁꯦ ꯑꯁꯨꯝ ꯍꯥꯏꯅ ꯇꯦꯟꯁꯤꯟꯖꯔꯒꯦ ꯊꯦꯡꯛ ꯌꯨ ꯊꯜꯂꯤꯔꯤꯌꯣꯔꯦ ꯊꯜꯂꯤꯔꯨꯔꯤꯌꯣꯔꯦ ꯊꯜꯂꯤꯔꯨꯔꯤꯌꯣꯔꯦ ꯊꯜꯂꯤ ꯊꯜꯂꯤꯔꯤꯌꯣꯔꯦ ꯊꯜꯂꯤ ꯊꯜꯂꯤ